ꯃꯤꯠꯌꯦꯡ ꯇꯥꯕꯤꯔꯤꯕ ꯚ꯭ꯌꯨꯋꯔꯁꯤꯡꯕꯨ ꯇꯔꯥꯝꯅ ꯑꯣꯛꯆꯔꯤ ꯔꯟꯖꯨ ꯁꯦꯐꯒꯤꯔꯤꯗ꯫ ꯑꯩ ꯑꯃꯨꯛ ꯂꯥꯛꯆꯔꯦ ꯑꯅꯧꯕ ꯔꯦꯁꯤꯄꯤ ꯑꯃꯒ ꯂꯣꯏꯅꯅ꯫ ꯉꯁꯤꯒꯤ ꯔꯦꯁꯤꯄꯤꯁꯤꯗꯤ ꯀ꯭ꯔꯤꯁꯄꯤ ꯀꯣꯔꯟ ꯀꯕꯥꯕ꯫ ꯑꯩꯈꯣꯏꯅ ꯀꯣꯔꯟꯁꯦ ꯑꯗꯨꯝ ꯐꯨꯠꯂꯒ ꯅꯠꯇ꯭ꯔꯒ ꯂꯧꯔꯒ ꯃꯇꯝ ꯄꯨꯝꯅꯃꯛꯇ ꯆꯥꯏ꯫ ꯑꯗꯣ ꯉꯁꯤꯒꯤꯁꯤꯗꯤ ꯈꯤꯇꯪ ꯇꯣꯉꯥꯟꯅ ꯀꯕꯥꯕꯀꯤ ꯃꯑꯣꯡꯗ ꯁꯦꯝꯃꯒ ꯆꯥꯁꯦ ꯑꯗꯨꯅ ꯑꯩꯅ ꯚꯤꯗꯤꯑꯣ ꯑꯁꯤꯕꯨ ꯁꯦꯝꯖꯕꯅꯤ ꯑꯗꯣꯝꯒꯤꯗꯃꯛꯇ꯫ ꯃꯌꯥꯝ ꯄꯨꯝꯅꯃꯛ ꯑꯃꯨꯛ ꯃꯤꯠꯌꯦꯡ ꯇꯥꯃꯤꯟꯅꯔꯁꯤ꯫ ꯀ꯭ꯔꯤꯁꯄꯤ ꯀꯣꯔꯟ ꯀꯕꯥꯕ ꯁꯥꯕꯗ ꯆꯪꯒꯗꯕ ꯃꯆꯜꯁꯤꯡꯗꯤ ꯐꯨꯠꯇꯣꯛꯂꯕ ꯁ꯭ꯋꯤꯠ ꯀꯣꯔꯟ ꯀꯞ 1, ꯕ꯭ꯔꯦꯗ ꯄꯤꯁ ꯑꯅꯤꯅꯤ, ꯈꯔ ꯄꯤꯛꯅ ꯄꯤꯛꯅ ꯀꯛꯂꯒ ꯊꯝꯕꯅꯤ ꯑꯩꯅ꯫ ꯑꯂꯨ ꯃꯤꯗꯤꯌꯝ ꯁꯥꯏꯖ ꯑꯅꯤ ꯕꯣꯏꯜ ꯇꯧꯔꯒ ꯊꯝꯕꯅꯤ꯫ ꯁꯤꯅ ꯑꯥꯝꯆꯨꯔ ꯄꯥꯎꯗꯔ, ꯍꯥꯏꯕꯗꯤ ꯗ꯭ꯔꯥꯏ ꯃꯦꯡꯒꯣ ꯄꯥꯎꯗꯔ ꯈꯔ, ꯒꯔꯝ ꯃꯁꯥꯂꯥ ꯈꯔ, ꯊꯨꯝ, ꯒꯣꯜ ꯃꯤꯔꯆ ꯄꯥꯎꯗꯔ ꯈꯔ, ꯀꯣꯔꯟ ꯐ꯭ꯂꯣꯔ ꯇꯦꯕꯜ ꯁ꯭ꯄꯨꯟ 1ꯅꯤ꯫ ꯁꯤꯅ ꯇꯤꯜꯍꯧ ꯌꯥꯝꯅ ꯀꯨꯞꯅ ꯁꯣꯏꯕ, ꯐꯗꯤꯒꯣꯝ, ꯃꯣꯔꯣꯛ ꯑꯁꯪꯕ, ꯇꯤꯜꯍꯧ ꯃꯅꯥ, ꯅꯨꯡꯁꯤ ꯍꯤꯗꯥꯛ, ꯑꯗꯒꯤ ꯒꯥꯔꯂꯤꯛ ꯖꯤꯟꯖꯔ ꯄꯦꯁꯅꯤ꯫ ꯁꯤꯅ ꯄꯦꯁ ꯇꯧꯔꯕ ꯃꯇꯨꯡꯗ ꯃꯍꯤꯗꯣ ꯐꯖꯅ ꯆꯨꯝꯊꯣꯛꯑꯒ ꯂꯧꯕꯤꯌꯨ꯫ ꯃꯤꯛꯁꯤ ꯑꯃꯗ ꯑꯩꯈꯣꯏ ꯐꯨꯠꯂꯕ ꯀꯣꯔꯟꯁꯦ ꯍꯥꯞꯆꯤꯜꯂꯁꯤ, ꯑꯗꯨꯒ ꯇꯛꯈꯥꯏꯔꯁꯤ꯫ ꯀꯣꯔꯟꯁꯦ ꯇꯛꯄ ꯀꯥꯟꯗ ꯃꯍꯤ ꯍꯥꯞꯄꯤꯒꯅꯨ, ꯃꯁꯥꯒꯤ ꯃꯍꯤꯗꯨꯅ ꯑꯗꯨꯝ ꯄꯦꯁ ꯑꯣꯏꯅ ꯊꯣꯛꯆꯕꯅꯤ꯫ ꯍꯧꯖꯤꯛ ꯕ꯭ꯔꯦꯗꯁꯤ ꯏꯁꯤꯡ ꯈꯔ ꯍꯥꯞꯄꯒ ꯃꯤꯅꯤꯠ 2-3 ꯁꯣꯛ ꯇꯧꯔꯒ ꯊꯝꯃꯁꯤ꯫ ꯕꯣꯏꯜ ꯑꯥꯂꯨꯁꯦ ꯂꯧꯔꯒ ꯒ꯭ꯔꯦꯠ ꯇꯧꯕꯤꯔꯣ꯫ ꯇꯦꯡꯀꯣꯠ ꯑꯆꯧꯕ ꯑꯃ ꯂꯧꯔꯒ ꯀꯣꯔꯟ ꯄꯦꯁꯇꯣ ꯍꯥꯞꯆꯤꯟꯕꯤꯔꯣ꯫ ꯃꯗꯨꯗꯩꯗꯨꯗ ꯑꯂꯨ, ꯐꯗꯤꯒꯣꯝ, ꯃꯣꯔꯣꯛ, ꯇꯤꯜꯍꯧ ꯃꯅꯥ, ꯅꯨꯡꯁꯤ ꯍꯤꯗꯥꯛ, ꯑꯗꯒꯤ ꯒꯥꯔꯂꯤꯛ ꯖꯤꯟꯖꯔ ꯄꯦꯁ ꯑꯃꯁꯨꯡ ꯇꯤꯜꯍꯧꯁꯦ ꯍꯥꯞꯆꯤꯜꯂꯒ ꯐꯖꯅ ꯃꯤꯛꯁ ꯇꯧꯕꯤꯔꯣ꯫ ꯊꯨꯝꯅ ꯆꯥꯅꯤꯡꯕꯒꯤ ꯆꯥꯡꯗ ꯍꯥꯞꯆꯤꯟꯕꯤꯔꯣ꯫ ꯒꯣꯜ ꯃꯤꯔꯆꯁꯤꯁꯨ ꯍꯥꯞꯆꯤꯟꯕꯤꯔꯣ꯫ ꯑꯥꯝꯆꯨꯔ ꯄꯥꯎꯗꯔ ꯄꯤꯟꯆ ꯑꯃꯈꯛꯇꯪ ꯍꯥꯞꯄꯤꯌꯨ, ꯌꯥꯝꯅ ꯍꯥꯞꯄꯗꯤ ꯁꯤꯟꯒꯅꯤ꯫ ꯒꯔꯝ ꯃꯁꯥꯂꯥꯁꯤꯁꯨ ꯑꯩꯅ ꯍꯥꯞꯄꯤꯕ ꯆꯥꯡꯁꯤꯃꯨꯛꯇꯪ ꯍꯥꯞꯄꯤꯌꯨ꯫ ꯐꯖꯅ ꯃꯤꯛꯁ ꯇꯧꯕꯤꯔꯣ꯫ ꯀꯣꯔꯟ ꯐ꯭ꯂꯣꯔꯁꯨ ꯍꯥꯞꯆꯤꯟꯕꯤꯔꯣ꯫ ꯕ꯭ꯔꯦꯗꯇꯒꯤ ꯏꯁꯤꯡꯁꯤꯡꯁꯦ ꯐꯖꯅ ꯆꯨꯝꯊꯣꯛꯂꯒ ꯀꯣꯔꯟ ꯃꯤꯛꯁꯆꯔꯁꯤꯗ ꯍꯥꯞꯆꯤꯟꯕꯤꯔꯣ, ꯑꯗꯨꯒ ꯃꯤꯛꯁ ꯇꯧꯕꯤꯔꯣ꯫ ꯃꯤꯛꯁ ꯇꯧꯕ ꯃꯇꯨꯡꯗ ꯑꯩꯈꯣꯏꯅ ꯈꯨꯠꯅ ꯑꯃꯨꯛꯇꯪ ꯇꯥꯔꯒ ꯌꯦꯡꯁꯤ꯫ ꯃꯁꯤ ꯇꯥꯕ ꯌꯥꯔꯦ꯫ ꯀꯔꯤꯒꯨꯝꯕ ꯌꯥꯗ꯭ꯔꯗꯤ ꯀꯣꯔꯟ ꯐ꯭ꯂꯣꯔ ꯆꯥꯃꯁ ꯃꯆꯥ ꯑꯃꯃꯨꯛꯀꯨꯝꯕ ꯈꯤꯇꯪ ꯍꯥꯞꯆꯤꯟꯕꯤꯔꯒ ꯐꯖꯅ ꯇꯥꯕ ꯌꯥꯕꯒꯤ ꯆꯥꯡꯗ ꯄꯨꯕꯤꯔꯛꯎ꯫ ꯄ꯭ꯂꯦꯠ ꯑꯃ ꯂꯧꯕꯤꯔꯣ, ꯒ꯭ꯔꯤꯁ ꯈꯤꯇꯪ ꯇꯧꯕꯤꯔꯣ꯫ ꯁ꯭ꯀ꯭ꯌꯨꯋꯔ ꯐꯖꯅ ꯆꯥꯝꯊꯣꯛꯂꯒ ꯃꯤꯅꯤꯠ 10ꯃꯨꯛ ꯇꯤꯡꯂꯒ ꯊꯝꯃꯕꯅꯤ꯫ ꯑꯩꯅ ꯃꯁꯤ ꯈꯨꯠꯇ ꯊꯥꯎ ꯈꯔ ꯇꯩꯕꯤꯔꯒ ꯁꯨꯃꯥꯏꯅ ꯃꯤꯗꯤꯌꯝ ꯁꯥꯏꯖ ꯑꯥꯂꯨ ꯑꯃꯒꯤ ꯆꯥꯡꯗ ꯃꯤꯛꯁꯆꯔꯁꯦ ꯂꯧꯕꯤꯔꯒ ꯁ꯭ꯀ꯭ꯌꯨꯋꯔꯁꯤꯗ ꯅꯞꯁꯤꯟꯕ ꯍꯧꯕꯤꯔꯣ꯫ ꯀꯕꯥꯕꯀꯤ ꯃꯑꯣꯡꯗ ꯁꯦꯞꯁꯦ ꯁꯦꯝꯕꯤꯔꯣ꯫ ꯁꯤ ꯑꯇꯩꯁꯤꯁꯨ ꯑꯃꯨꯛ ꯇꯧꯔꯁꯤ꯫ ꯃꯁꯤ ꯂꯣꯏꯔꯦ꯫ ꯃꯤꯅꯤꯠ 30ꯃꯨꯛ ꯐ꯭ꯔꯤꯖꯇ ꯊꯝꯁꯤ꯫ ꯇꯥꯎꯗ꯭ꯔꯤꯉꯩ ꯃꯃꯥꯡꯗ ꯃꯁꯤ ꯃꯤꯅꯤꯠ 30ꯃꯨꯛ ꯐꯥꯔꯦ꯫ ꯍꯧꯖꯤꯛ ꯇꯥꯎꯔꯁꯤ꯫ ꯇꯞꯅ ꯊꯥꯗꯕꯤꯌꯨ꯫ ꯇꯞꯅ ꯇꯞꯅ ꯑꯣꯜꯂꯒ ꯇꯥꯎꯕꯤꯔꯣ꯫ ꯑꯗꯣꯝꯅ ꯗꯤꯞ ꯐ꯭ꯔꯥꯏ ꯄꯥꯝꯕꯤꯔꯕꯗꯤ ꯗꯤꯞ ꯐ꯭ꯔꯥꯏ ꯇꯧꯕꯁꯨ ꯌꯥꯕꯅꯤ꯫ ꯄ꯭ꯂꯦꯠ ꯑꯃꯗ ꯂꯧꯊꯣꯛꯄꯤꯔꯣ꯫ ꯌꯥꯝꯅ ꯍꯥꯎꯕ ꯀ꯭ꯔꯤꯁꯄꯤ ꯀꯣꯔꯟ ꯀꯕꯥꯕꯁꯦ ꯌꯨꯝꯗ ꯀꯃꯥꯏꯅ ꯁꯦꯝꯒꯅꯤꯗꯅ ꯑꯩꯅ ꯎꯠꯆꯈ꯭ꯔꯦ꯫ ꯃꯌꯥꯝꯁꯨ ꯐꯖꯅ ꯑꯃꯨꯛꯇꯪ ꯇ꯭ꯔꯥꯏ ꯇꯧꯕꯤꯔ ꯌꯦꯡꯕꯤꯌꯨ, ꯌꯥꯝꯅ ꯍꯥꯎꯕꯅꯦ꯫ ꯔꯦꯁꯤꯄꯤꯁꯦ ꯁꯦꯝꯃ ꯃꯇꯨꯡꯗ ꯑꯗꯣꯝꯅ ꯀꯃꯦꯟ ꯁꯦꯛꯁꯟꯗꯁꯨ ꯍꯥꯞꯄꯤꯔꯝꯃꯣ꯫ ꯚꯤꯗꯤꯑꯣꯁꯤꯕꯨ ꯂꯥꯏꯛ ꯇꯧꯕꯤꯔꯕꯗꯤ ꯃꯌꯥꯝꯅ ꯂꯥꯏꯛ ꯕꯇꯟ ꯅꯝꯕꯤꯔꯝꯃꯣ, ꯑꯗꯨꯒ ꯚꯤꯗꯤꯑꯣꯁꯦ ꯁꯦꯌꯔꯁꯨ ꯇꯧꯕꯤꯌꯣ, ꯁꯕꯁꯀ꯭ꯔꯥꯏꯕ ꯇꯧꯕꯤꯗꯨꯅ ꯁꯞꯄꯣꯔꯠꯁꯨ ꯇꯧꯕꯤꯔꯝꯃꯣ꯫ ꯚꯤꯌꯨꯋꯔꯁꯤꯡꯗ ꯑꯃꯨꯛꯀ ꯍꯟꯅ ꯊꯥꯒꯠꯄ ꯐꯣꯡꯗꯣꯛꯆꯔꯤ ꯑꯩꯈꯣꯏꯒꯤ ꯆꯦꯅꯦꯜ ꯑꯁꯤꯕꯨ ꯁꯞꯄꯣꯔꯠ ꯇꯧꯕꯤꯕꯒꯤꯗꯃꯛꯇ꯫ Thank you so much.